cupcake ꯁꯦꯝꯕꯒꯤꯗꯤ Hello everyone, good morning. Ngasigi ayuksidi yam fajagraba lay anikak salame. Machuse napu machuni yam fajabani. Aduga masaksisu jamna fajabani ubada. Aduga asigaisiga macha macha pomi. Ado asisu salakadaba wadli. Ado mathang salakini. Aduga miyam asise ko jumdagi pirakpaniaba palemna thau haina jumda ado asise piklingei matamdadi charado magi macha oina pirakpaniaba ujikti chaure leisu satle ado ubada jamna nungsire pukningse ko satliba leise ko machusisu yamna phajaiaba aduna aduga miyam asina gulabse ko asigi gulabsisu yamna phajabani ado asise magi wangbase yamna budi wangba nate adum nemaga dum satpani mase ko mathanta oina satle ngasidi ado anisu satpa jauri adum magi mapum budi pomdri hujik asigasu lay makhal amagi leire ado asisu yamna fajai ubada magi laygi mongse yam fajai angauba machugisu oi ingna tauna fajare asigi laysisu aduga magi pombasu mayamasu satkadabasu mayamasu leiri ado asise akhoi jum mamangda satpani ado asisu laida kanabradi khangde ado mingsu khangde kari ming kauba ado asiga adasu satledu mayam jingu adasu kwa ude mathakta satle kharasu aduga miyam asiginya layse angangbagi akhoigi kariming haini umorok hainasu khangnabani ado atopa mingsu leibaradi khangde asigi laysigi mingse ado asisu mayama pomgi satkadaba wali ado laigido khara katkharabanina ko layse isa satpase leitere akhoi hujikse Delhi Bazar da lae ado ngasise angangisu vaccine kapa numit oide ado nahan budi date ko taba ado ngasise oina chatle mai no sise ala sise hawgadra chigisa kini asidi ngauraga kaina tawna bain miyam asise thauda tauraga fapar dumaina chapaduni ado asigi alugi su lay makhangi ado asigana ko mayam angangi chanabagi chocolate su biscuit su mayam jole makhan gini jolise sigaisiga aduga misu dum lai jamna budi lakpan nate khara sum lae asigana leire glass ka tengot kham punamak su nei jole asiga ado asise te aina pai patengo se asisu phai magi keno se pochai se yam phai aduga insiga maksu leire kotna bagi aduga ase makhadasu leire aduga asi kaino se aina parise asise haijang chamasu jare tumbak chamge su jae asisina
ꯑꯗꯨ ꯃꯈꯜ ꯄꯨꯝꯅꯃꯛ ꯁꯨꯅ ꯌꯣꯜꯂꯦ ꯑꯁꯤꯒ ꯑꯗꯨꯒ ꯃꯌꯥꯝ ꯑꯁꯤꯒꯅ ꯄꯦꯀꯦꯠꯀꯤ ꯑꯣꯏꯕ ꯆꯥꯅꯕꯒꯤ ꯄꯣꯠꯆꯩꯁꯤꯡꯁꯨ ꯌꯣꯜꯂꯦ ꯑꯁꯤ ꯀꯩꯅꯣꯅꯤ ꯂꯐꯣꯏꯒꯤ ꯆꯤꯞꯁꯇꯨꯅꯤ ꯑꯗꯨꯒ ꯁꯤꯅ ꯑꯥꯂꯨ ꯑꯩꯈꯣꯏ ꯑꯥꯂꯨ ꯐ꯭ꯔꯥꯏ ꯇꯧꯔꯒ ꯃꯁꯥꯒꯤ ꯐ꯭ꯔꯥꯏ ꯑꯣꯏꯕ ꯑꯥꯂꯨꯒꯤ ꯑꯗꯣ ꯑꯁꯤꯁꯤꯅꯀꯣ ꯆꯅꯥꯗꯨꯅꯤ ꯆꯅꯥꯁꯦ ꯍꯥꯎꯕꯅꯤ ꯃꯅꯨꯡꯗ ꯕꯗꯥꯝꯁꯨ ꯌꯥꯎꯕꯅꯦꯕ ꯍꯧꯖꯤꯛꯀꯤꯗꯣ ꯆꯅꯥꯅ ꯁꯦꯝꯕ ꯀꯩꯅꯣꯅꯤ ꯑꯗꯨꯒ ꯑꯁꯤ ꯑꯆꯥ ꯑꯊꯛ ꯃꯌꯥꯝ ꯑꯃ ꯂꯩꯔꯦ ꯅꯍꯥꯟꯒꯤ ꯂꯩꯕꯗꯨꯔꯥ ꯅꯠꯇ꯭ꯔ ꯅ꯭ꯌꯨꯇ꯭ꯔꯤꯂꯥꯒꯤ ꯂꯧꯁꯤꯔꯥ ꯁꯤꯒꯁꯨ ꯂꯩ ꯑꯁꯤ ꯑꯃꯇ ꯏ ꯂꯩꯔꯝꯒꯅꯤꯅ ꯁꯤ ꯌꯥꯎꯗ꯭ꯔꯥ ꯕꯗꯥꯝꯒꯤ ꯀꯩꯅꯣꯒꯤ ꯑꯁꯤ ꯂꯧꯁꯤ ꯉꯁꯤ ꯄꯤꯛꯏꯕ ꯑꯁꯤ ꯌꯥꯝꯁꯨ ꯆꯥꯟꯅꯗꯕ ꯑꯗꯨꯝ ꯍꯥꯎꯕ ꯇꯣꯁ ꯌꯦꯡꯕ ꯃꯇꯝꯗ ꯑꯇꯩꯗꯤ ꯀꯔꯤ ꯂꯧꯗꯣꯏꯅꯣ ꯑꯗꯨꯒ ꯃꯤꯌꯥꯝ ꯑꯁꯤꯒꯅ ꯂꯩꯔꯦ ꯁꯣꯁ ꯑꯗꯨꯝꯕ ꯇꯣꯃꯦꯇꯣ ꯁꯣꯁ ꯀꯦꯆꯞ ꯑꯗꯨꯝꯕ ꯚꯦꯅꯦꯒꯔ ꯑꯗꯨꯝꯕ ꯌꯣꯟꯕ ꯅꯠꯇꯅꯤ ꯑꯗꯨꯒ ꯁꯤꯒꯅ ꯆꯤꯞꯁ ꯃꯌꯥꯝ ꯑꯃ ꯂꯩꯔꯦ ꯃꯌꯥꯝ ꯑꯁꯤꯒꯤ ꯆꯣꯀꯦꯆꯥꯛꯁꯤꯅ ꯃꯄꯨꯝ ꯑꯣꯏꯅꯀꯣ ꯄꯦꯀꯦꯠꯇ ꯑꯣꯏꯅ ꯍꯥꯜꯂꯒ ꯌꯣꯜꯂꯦ ꯑꯗꯣ ꯑꯁꯤꯒꯤ ꯄꯦꯀꯦꯠꯀꯤ ꯆꯨꯀꯤꯆꯥꯛꯁꯤꯒꯤ ꯃꯍꯥꯎꯁꯦ ꯀꯃꯥꯏꯅ ꯇꯧꯕ ꯑꯁꯤꯗꯤ ꯈꯪꯗꯦ ꯑꯗꯨꯒ ꯑꯁꯤꯒꯤ ꯆꯨꯀꯤꯆꯥꯛꯀꯤ ꯁꯤꯗꯤ ꯑꯩ ꯆꯥꯅ ꯅꯍꯥꯟ ꯚꯤꯗꯤꯑꯣꯗ ꯎꯠꯆꯔꯛꯑꯕꯅꯤ ꯑꯁꯤꯗꯤ ꯌꯥꯝꯅ ꯍꯥꯎꯈꯔꯦ ꯑꯗꯣ ꯑꯩꯅ ꯄꯥꯏꯔꯤꯁꯦꯀꯣ ꯏꯆꯥꯅꯨꯄꯥꯁꯨ ꯃꯥꯁꯨ ꯄꯥꯏꯒꯦꯅ ꯑꯩ ꯃꯈꯨꯠꯇꯩ ꯃꯨꯜꯂꯒ ꯄꯥꯏꯔꯤꯁꯦ ꯌꯦꯡꯉꯨ ꯃꯌꯥꯝ ꯑꯗꯣ ꯑꯃꯁꯤꯁꯨ ꯄꯥꯏꯒꯦ ꯑꯩꯅ ꯄꯥꯏꯔꯤꯁꯦ ꯀꯩꯅꯣ ꯇꯧꯕꯩꯅꯤ ꯑꯁꯤ ꯃꯆꯥꯁꯦ ꯃꯆꯨꯒꯁꯨ ꯐꯖꯩ ꯅꯠꯇ꯭ꯔꯥ ꯀꯂꯔꯁꯦ ꯑꯁꯤꯒꯁꯨ ꯂꯩꯔꯦꯗ ꯑꯉꯧꯕꯗꯅ ꯁꯤ ꯀꯦꯛ ꯁꯦꯝꯕꯩꯅꯦꯔ ꯃꯥꯟꯗꯤ ꯃꯥꯜꯂꯤ ꯑꯗꯨꯝ ꯃꯥꯏ ꯗꯤꯖꯥꯏꯟ ꯀꯞ ꯀꯦꯛ ꯁꯦꯝꯕꯒꯤ ꯗꯤꯖꯥꯏꯟ ꯃꯥꯜꯂꯤ ꯕꯣꯇꯜ ꯐꯖ ꯐꯖꯕ ꯂꯩꯔꯤꯅꯤ ꯅꯪ ꯐꯖꯩ ꯅꯠꯇ꯭ꯔ ꯗꯤꯖꯥꯏꯟꯁꯦ ꯄꯣꯠ ꯆꯩ ꯍꯥꯞꯅꯕꯩꯅꯤ ꯇꯣꯅꯣ ꯃꯃꯥ ꯀꯧꯔꯤ ꯃꯁꯝꯁꯦ Tono la, sige la. Sana yung mamada. Tono, sonda. La, sige la, mama malang telaw. Karino siya. Chocolate 아닙니다. 저는 이거 산다. 너는 Tapi dah pernah.
ꯃꯌꯥꯝ ꯑꯩꯈꯣꯏ ꯍꯧꯖꯤꯛꯁꯦ ꯌꯨꯝꯗ ꯑꯃꯨꯛ ꯍꯜꯂꯦ ꯑꯗꯣ ꯉꯁꯤꯁꯦ ꯗꯦꯂꯤ ꯕꯖꯥꯔꯗꯒꯤ ꯄꯣꯠꯆꯩ ꯈꯔ ꯁꯨꯝ ꯂꯩꯁꯜꯂꯛꯑꯦ ꯑꯗꯣ ꯑꯁꯤꯁꯦ ꯃꯈꯅꯥꯅꯤ ꯌꯥꯝ ꯐꯕꯅꯤ ꯏꯁꯥꯗ ꯍꯦꯜꯠꯇꯁꯨ ꯐꯕꯅꯤ ꯑꯉꯥꯡꯁꯨ ꯆꯥꯕꯅꯤ ꯑꯗꯨꯒ ꯑꯁꯤꯒꯅ ꯄꯥꯁꯄꯣꯔꯟꯁꯨ ꯂꯩꯔꯦ ꯍꯤꯟꯖꯥꯡ ꯊꯣꯡꯕ ꯃꯇꯝꯗꯀꯣ ꯄꯥꯁꯄꯣꯔꯟꯁꯦ ꯍꯥꯞꯇ꯭ꯔꯗꯤ ꯍꯥꯎꯇꯦ ꯑꯗꯨꯒ ꯑꯁꯤꯁꯤꯅ ꯑꯩꯈꯣꯏꯒꯤ ꯆꯅꯥꯒꯤꯅꯤ ꯆꯅꯥꯁꯦ ꯃꯣꯏꯅ ꯆꯅꯥꯒꯤ ꯁꯦꯝꯕꯅꯤ ꯆꯥꯒ ꯊꯛꯄꯁꯨ ꯍꯥꯎꯕꯅꯤ ꯑꯁꯤ ꯂꯩꯁꯜꯂꯦ ꯑꯗꯨꯒ ꯑꯁꯤꯅꯀꯣ ꯁꯣꯌꯥꯕꯤꯟꯅꯤ ꯁꯣꯌꯥꯕꯤꯟꯁꯦ ꯑꯃ ꯂꯩꯁꯜꯂꯦ ꯍꯥꯎꯕ꯭ꯔꯥ ꯌꯦꯡꯒꯦ ꯑꯗꯨꯒ ꯑꯁꯤꯅ ꯅꯨꯗꯜꯁꯅꯤ ꯑꯗꯨꯝ ꯑꯁꯤꯅ ꯑꯇꯣꯞꯄ ꯃꯑꯣꯡꯒꯤ ꯅꯨꯗꯜꯁꯅꯤ ꯑꯗꯨꯒ ꯑꯁꯤꯅꯀꯣ ꯅꯍꯥꯟ ꯑꯩꯅ ꯆꯥꯈꯤꯕꯗꯨꯅꯤ ꯑꯁꯤꯁꯨ ꯌꯥꯝ ꯍꯥꯎꯔꯦ ꯑꯗꯨꯅ ꯑꯃꯨꯛ ꯂꯩꯔꯦ ꯃꯌꯥꯝꯁꯨ ꯑꯗꯨꯝ ꯇ꯭ꯔꯥꯏ ꯇꯧꯕꯤꯌꯨ ꯇꯦꯁ ꯇꯧꯕꯤꯌꯨ ꯍꯥꯎꯕꯅꯤ ꯆꯥꯅ ꯌꯦꯡꯕꯤꯌꯨ ꯑꯗꯨꯒ ꯑꯁꯤꯅ ꯑꯂꯨ ꯆꯤꯞꯁ ꯂꯩꯔꯦ ꯑꯁꯤꯁꯨ ꯌꯥꯝ ꯍꯥꯎꯕꯅꯤ ꯀꯦꯔꯦꯂꯥꯒꯤꯅꯤ ꯑꯗꯨꯒ ꯑꯩꯅ ꯑꯁꯤꯒꯤ ꯅꯤꯜ ꯄꯣꯂꯤꯁꯁꯦ ꯑꯅꯤꯈꯛ ꯑꯣꯏꯅ ꯂꯩꯁꯜꯂꯦ ꯃꯆꯨꯁꯦꯀꯣ ꯑꯁꯤꯅ ꯑꯃꯅ ꯇꯤꯜꯍꯧ ꯃꯆꯨ ꯑꯣꯏꯔꯦ ꯑꯃꯅ ꯑꯩꯈꯣꯏꯒꯤ ꯈꯥꯃꯦꯟ ꯃꯆꯨ ꯍꯥꯏꯒꯗ꯭ꯔꯥ ꯀꯩꯅꯣ ꯁꯤ ꯑꯅꯤꯁꯦ ꯂꯩꯁꯜꯂꯦ ꯑꯗꯨꯒ ꯃꯌꯥꯝ ꯑꯁꯤꯅꯀꯣ ꯅꯤꯜ ꯄꯣꯂꯤꯁ ꯔꯤꯃꯨꯚꯔ ꯑꯣꯏꯒꯗꯕ ꯑꯁꯤ ꯑꯃ ꯂꯩꯁꯜꯂꯦ ꯑꯗꯨꯒ ꯑꯁꯤꯁꯤꯅ ꯀꯩꯅꯣꯅꯤ ꯃꯤꯛꯆꯔ ꯑꯆꯥꯔꯅꯤ ꯑꯁꯤ ꯑꯃ ꯂꯧꯔꯦ ꯑꯗꯨꯒ ꯑꯁꯤꯅ ꯇꯣꯃꯦꯇꯣ ꯀꯦꯆꯞꯅꯤ ꯑꯗꯨꯒ ꯑꯁꯤꯁꯤꯅ ꯕ꯭ꯔꯦꯗꯇ ꯑꯩꯈꯣꯏ ꯕ꯭ꯔꯦꯗꯇ ꯃꯌꯥꯏꯗ ꯍꯥꯞꯄꯒ ꯆꯥꯅꯕ ꯑꯗꯨꯅꯤ ꯑꯁꯤꯁꯨ ꯌꯥꯝ ꯍꯥꯎꯕꯅꯤ ꯃꯌꯥꯝ ꯉꯁꯤꯁꯦ ꯑꯁꯨꯃꯥꯏꯅ ꯈꯔ ꯁꯨꯝ ꯂꯩꯁꯜꯂꯦ ꯃꯌꯥꯝ ꯉꯁꯤꯒꯤ ꯍꯩꯖꯥꯡꯁꯤꯗꯤ ꯃꯣꯇꯣꯔ ꯒꯨꯒꯨꯅꯤ ꯑꯣꯏꯅ ꯊꯣꯡꯉꯦ ꯑꯗꯣ ꯑꯁꯤꯒ ꯑꯂꯨꯁꯨ ꯍꯥꯞꯆꯜꯂꯦ ꯑꯗꯨꯒꯤ ꯃꯊꯛꯇ ꯐꯗꯤꯒꯣꯝ ꯈꯔ ꯆꯥꯏꯁꯜꯂꯦ ꯍꯧꯖꯤꯛꯁꯦ ꯊꯣꯡꯕ ꯂꯣꯏꯔꯦ ꯑꯗꯨꯒ ꯑꯁꯤꯒꯤ ꯕꯣꯔꯥꯁꯦꯀꯣ ꯂꯐꯨꯊꯣꯔꯣꯒꯤ ꯕꯣꯔꯥꯅꯤ ꯑꯗꯨꯒ ꯑꯃꯦꯠꯄꯤꯁꯦ ꯑꯃꯁꯤꯅ ꯀꯥꯔꯣꯟꯅ ꯃꯦꯠꯄꯅꯤ ꯑꯗꯨꯒ ꯑꯁꯤꯅ ꯑꯂꯨꯅ ꯃꯦꯠꯄꯅꯤ ꯑꯗꯨꯒꯒꯤ ꯁꯤꯒꯅ ꯂꯩꯔꯦ ꯑꯆꯥꯔ ꯑꯗꯣ ꯁꯨꯃꯥꯏꯅ ꯑꯗꯨꯝ ꯆꯥꯔꯅꯤ ꯉꯁꯤꯁꯦ ꯑꯗꯣ ꯉꯁꯤꯒꯤꯗꯤ ꯚꯤꯗꯤꯑꯣꯁꯦ ꯃꯇꯥꯡ ꯑꯁꯤꯗ ꯂꯣꯏꯁꯤꯟꯖꯔꯒꯦ ꯃꯌꯥꯝ